ꯔꯤꯂꯤꯐ ꯀꯦꯝꯞꯇ ꯂꯩꯕ ꯏꯟꯃꯦꯠꯁꯤꯡ ꯌꯨꯝꯗ ꯍꯜꯍꯟꯕꯤꯌꯨ ꯍꯥꯏꯅ ꯄ꯭ꯔꯣꯇꯦꯁ ꯇꯧꯈꯤꯕ ꯑꯗꯨ ꯆꯤꯐ ꯃꯤꯅꯤꯁꯇꯔꯅ ꯏꯟꯃꯦꯠꯁꯤꯡ MLAꯁꯤꯡꯒꯤ ꯌꯨꯝꯗ ꯂꯩꯒꯦ ꯍꯥꯏꯕꯒꯤ ꯆꯪꯁꯤꯟꯕ ꯈꯣꯡꯖꯪ ꯑꯣꯏꯅ ꯎꯍꯟꯈꯤꯕ ꯑꯗꯨ ꯂꯥꯏꯕꯛ ꯊꯤꯕꯅꯤ ꯍꯥꯏꯅ Committee on Protection of Meitei Victims ꯃꯣꯔꯦꯒꯤ ꯚꯥꯏꯁ ꯄ꯭ꯔꯁꯤꯗꯦꯟꯠ ꯊꯣꯏꯕ ꯅꯤꯡꯊꯧꯖꯥꯅ ꯐꯣꯡꯗꯣꯔꯛꯂꯤ꯫ ꯍꯤꯔꯝ ꯑꯁꯤꯒꯤ ꯃꯇꯥꯡꯗ ꯉꯁꯤ ꯃꯅꯤꯄꯨꯔ ꯄ꯭ꯔꯦꯁ ꯀ꯭ꯂꯕꯀꯤ ꯊꯥꯡꯖꯤꯡ ꯍꯣꯜꯗ ꯄꯥꯡꯊꯣꯛꯄ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯊꯣꯏꯕ ꯅꯤꯡꯊꯧꯖꯥꯅ ꯍꯥꯏ, ꯊꯥ 15 ꯍꯦꯟꯅ ꯏꯔꯥꯡ ꯊꯣꯛꯇꯨꯅ ꯃꯌꯨꯝ ꯃꯌꯨꯝꯗ ꯍꯟꯖꯤꯟꯕ ꯌꯥꯗꯗꯨꯅ ꯔꯤꯂꯤꯐ ꯀꯦꯝꯞꯇ ꯂꯩꯔꯤꯕꯁꯤꯡ ꯃꯌꯨꯝ ꯃꯌꯨꯝꯗ ꯍꯟꯖꯤꯜꯍꯜꯂꯨ ꯍꯥꯏꯗꯨꯅ ꯉꯁꯤꯒꯤ ꯈꯣꯡꯖꯪ ꯑꯗꯨ ꯆꯪꯁꯤꯟꯕꯅꯤ꯫ ꯃꯁꯤꯗ ꯆꯤꯐ ꯃꯤꯅꯤꯁꯇꯔꯅ ꯏꯔꯥꯡ ꯑꯁꯤ ꯂꯥꯟꯅ ꯎꯍꯟꯕ ꯈꯛꯇ ꯅꯠꯇꯅ ꯈꯣꯡꯖꯪ ꯑꯗꯨ ꯀꯅꯥꯒꯨꯝꯕ ꯄꯣꯂꯤꯇꯤꯀꯦꯜ ꯄꯥꯔꯇꯤ ꯈꯔꯅ ꯏꯟꯁꯤꯜꯂꯒ ꯇꯧꯍꯟꯕꯅꯤ ꯍꯥꯏꯈꯤꯕ ꯑꯗꯨ ꯀꯔꯝꯕ ꯄꯣꯂꯤꯇꯤꯀꯦꯜ ꯄꯥꯔꯇꯤꯒ ꯏꯟꯃꯦꯠꯁꯤꯡꯒ ꯁꯝꯅꯕꯅꯣ ꯍꯥꯏꯕꯗꯨ ꯆꯤꯐ ꯃꯤꯅꯤꯁꯇꯔꯅ ꯍꯥꯏꯕꯤꯌꯨ ꯑꯃꯗꯤ ꯉꯁꯤꯒꯤ ꯈꯣꯡꯖꯪ ꯑꯗꯨꯗ ꯃꯅꯤꯄꯨꯔ ꯄꯨꯂꯤꯁꯁꯤꯡꯅ ꯇꯤꯌꯔ ꯒ꯭ꯌꯥꯁ ꯑꯃꯗꯤ ꯔꯕꯔ ꯕꯨꯂꯦꯠꯅꯆꯤꯡꯕ ꯀꯥꯞꯁꯤꯟꯗꯨꯅ ꯃꯤꯑꯣꯏ 12 ꯑꯁꯣꯛ ꯑꯄꯟ ꯅꯪꯍꯟꯈꯤꯕ ꯑꯗꯨ ꯑꯋꯥꯡꯕ ꯊꯥꯛꯇ ꯀꯟꯗꯦꯝ ꯇꯧꯏ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯑꯣꯅꯔꯦꯕꯜ CMꯅ ꯉꯁꯤ ꯑꯩꯈꯣꯏꯒꯤ ꯈꯣꯡꯖꯪ ꯑꯁꯤꯕꯨ ꯑꯩꯈꯣꯏꯒꯤ ꯌꯨꯝꯗ ꯍꯟꯖꯟꯅꯕꯒꯤ ꯑꯦꯁꯦꯝꯕ꯭ꯂꯤꯅ ꯄꯥꯁ ꯇꯧꯕꯤꯌꯨ, ꯔꯤꯖꯣꯂꯨꯁꯟ ꯑꯃ ꯄꯥꯁ ꯇꯧꯕꯤꯌꯨ, ꯃꯇꯝ ꯑꯃ ꯀꯛꯄꯤꯌꯨ ꯍꯥꯏꯕꯒꯤ ꯈꯣꯡꯖꯪ ꯆꯪꯁꯤꯟꯕꯁꯤꯗ ꯃꯗꯨꯒꯤ ꯑꯣꯟꯅ ꯇꯩꯅꯕꯗ ꯑꯔꯥꯟꯕ ꯋꯥꯍꯟꯊꯣꯛ ꯍꯟꯗꯣꯛꯄꯤꯔꯀꯥꯟꯗ ꯑꯩꯈꯣꯏ MLAꯒꯤ ꯌꯨꯝꯗ ꯂꯩꯒꯦ ꯌꯥꯗꯕꯒꯤ ꯔꯦꯂꯤ ꯆꯠꯄꯅꯤ ꯍꯥꯏꯕ ꯄꯣꯠ ꯂꯣꯟ ꯄꯨꯊꯣꯛꯄꯁꯦ ꯃꯁꯤ ꯈ꯭ꯋꯥꯏꯗꯒꯤ ꯂꯥꯏꯕꯛ ꯊꯤꯕꯅꯤ꯫ ꯃꯁꯤ ꯑꯩꯈꯣꯏꯅ ꯁ꯭ꯇ꯭ꯔꯣꯡꯂꯤ ꯑꯩꯈꯣꯏ ꯀꯟꯗꯦꯝ ꯇꯧꯏ꯫ ꯃꯍꯥꯛꯀꯤ ꯋꯥꯐꯝ ꯑꯗꯨꯒ ꯃꯁꯤ ꯍꯟꯗꯣꯛꯄꯤꯒꯗꯕꯅꯤ ꯍꯥꯏꯕ ꯋꯥꯐꯝ ꯑꯃꯁꯨ ꯑꯩꯈꯣꯏ ꯚꯤꯛꯇꯤꯝ ꯃꯥꯏꯀꯩꯗꯒꯤ ꯍꯥꯏꯖꯔꯤ꯫ ꯂꯣꯏꯅ ꯂꯣꯏꯅꯅ ꯃꯍꯥꯛꯀꯤ ꯄꯥꯎꯈꯨꯝꯒꯤ ꯂꯣꯏꯁꯤꯜꯂꯛꯄꯗ ꯉꯁꯤꯒꯤ ꯍꯥꯏꯔꯤꯕ ꯔꯦꯂꯤ ꯑꯗꯨ ꯀꯅꯥꯒꯨꯝꯕ ꯈꯔꯅ ꯄꯣꯂꯤꯇꯤꯀꯦꯂꯥꯏꯁ ꯇꯧꯕ ꯃꯥꯜꯂꯤ, ꯄꯣꯂꯤꯇꯤꯀꯦꯂꯥꯏꯁ ꯇꯧꯕ ꯃꯥꯜꯂꯤ ꯍꯥꯏꯕꯗ ꯅꯠꯇꯅ ꯄꯣꯂꯤꯇꯤꯀꯦꯂꯥꯏꯁ ꯇꯧꯕꯤꯒꯅꯨ ꯍꯥꯏꯕ ꯃꯥꯅ ꯑꯄꯤꯜ ꯑꯃꯈꯛ ꯍꯥꯎꯁꯇ ꯊꯝꯃꯤ꯫ ꯃꯗꯨ ꯃꯍꯥꯛꯅ ꯄꯣꯂꯤꯇꯤꯀꯦꯂꯥꯏꯁ ꯇꯧꯕꯤꯒꯅꯨ ꯍꯥꯏꯔꯕꯅꯤꯅ ꯑꯩꯈꯣꯏꯁꯦ ꯄꯣꯂꯤꯇꯤꯀꯦꯜ ꯄꯥꯔꯇꯤ ꯑꯃꯅ ꯏꯟꯁꯤꯁ ꯇꯧꯔꯀꯥꯟꯗ, ꯏꯟꯁꯤꯜꯂꯀꯥꯟꯗ ꯑꯗꯨꯒꯨꯝꯕ ꯁꯤꯟꯕ ꯄꯣꯂꯤꯇꯤꯀꯦꯜ ꯄꯥꯔꯇꯤ ꯑꯃꯅ ꯑꯣꯔꯒꯅꯥꯏꯖ ꯇꯧꯕ ꯔꯦꯂꯤꯅꯤ ꯍꯥꯏꯅ ꯃꯍꯥꯛꯅ ꯍꯥꯏꯕꯤꯔꯕꯅꯤꯅ ꯑꯩꯈꯣꯏꯒ ꯁꯝꯅꯔꯤꯕ ꯄꯣꯂꯤꯇꯤꯀꯦꯜ ꯄꯥꯔꯇꯤꯗꯣ ꯃꯗꯨ ꯍꯥꯏꯗꯤ ꯑꯩꯈꯣꯏꯒ ꯃꯤꯟꯁ ꯃꯣꯔꯦꯗꯒꯤ ꯆꯦꯜꯂꯛꯏꯕ ꯃꯐꯝ ꯄꯨꯝꯅꯃꯛꯇꯒꯤ ꯆꯦꯜꯂꯛꯏꯕ ꯂꯥꯟ ꯆꯦꯜꯂꯕ ꯚꯤꯛꯇꯤꯝ ꯃꯌꯥꯝꯁꯦ ꯃꯁꯤꯒ ꯆꯠꯃꯤꯟꯅꯔꯤꯕ ꯃꯅꯤꯄꯨꯔ ꯄꯨꯝꯕꯒꯤ ꯚꯤꯛꯇꯤꯝ ꯃꯌꯥꯝꯒ ꯆꯠꯃꯤꯟꯅꯔꯤꯕ ꯄꯣꯂꯤꯇꯤꯀꯦꯜ ꯄꯥꯔꯇꯤꯗꯣ ꯃꯗꯨ ꯃꯍꯥꯛꯅ ꯀꯅꯥꯒ ꯀꯔꯝꯕ ꯄꯣꯂꯤꯇꯤꯀꯦꯜ ꯄꯥꯔꯇꯤꯅꯣ ꯍꯥꯏꯕꯁꯦ ꯑꯣꯅꯔꯦꯕꯜ CMꯅ ꯃꯤꯌꯥꯝ ꯈꯪꯅ ꯁꯦꯡꯗꯣꯛꯐꯝ ꯊꯣꯛꯏ꯫